ꯂꯥꯜꯂꯛꯇ ꯍꯤꯡꯉꯤꯕ ꯄꯨꯟꯁꯤ ꯃꯍꯤꯡꯁꯤꯒꯤ ꯃꯔꯛꯇ ꯑꯃꯨꯛ ꯌꯥꯝꯅ ꯈꯪꯍꯧꯗꯕ ꯍꯥꯏꯇꯥꯔꯦꯀꯣ꯫ ꯑꯩꯈꯣꯏ ꯅꯍꯥꯟꯒꯤ ꯗꯦꯠ 9/2/2025ꯗ ꯑꯩꯈꯣꯏ CM resign ꯇꯧꯈ꯭ꯔꯦ꯫ ꯆꯤꯐ ꯃꯤꯅꯤꯁꯇꯔ ꯔꯤꯖꯥꯏꯟ ꯇꯧꯔꯕ ꯃꯇꯨꯡꯗ ꯑꯩꯈꯣꯏ another one day, 2 day caretaker chief minister ꯊꯝꯕꯤꯔꯕ ꯃꯇꯨꯡꯗ ꯑꯩꯈꯣꯏ ꯉꯔꯥꯡꯁꯤ ꯃꯌꯥꯝꯅ ꯄꯥꯅꯔꯝꯕ ꯑꯦꯛꯁꯄꯦꯛꯇꯦꯁꯟ ꯍꯥꯏꯇꯥꯔꯦꯀꯣ, ꯑꯩꯈꯣꯏ ꯑꯅꯧꯕ ꯂꯤꯗꯔ ꯑꯃ ꯈꯜꯂꯛꯑꯀꯥꯟꯗ ꯂꯩꯔꯤꯕ ꯊꯥ 22ꯒꯤ ꯂꯥꯟꯁꯤ ꯂꯣꯏꯁꯤꯟꯒꯗ꯭ꯔꯥ ꯍꯥꯏꯅ ꯑꯩꯈꯣꯏꯒꯤ ꯊꯥꯖꯕ ꯑꯃ ꯁꯨꯝ, ꯃꯤꯌꯥꯝꯒꯤ ꯊꯥꯖꯕ ꯑꯃ ꯁꯨꯝ ꯌꯥꯝꯅ ꯑꯩꯈꯣꯏꯒꯤ ꯄꯦꯅꯤꯛ ꯑꯣꯏꯅ ꯉꯥꯏꯔꯝꯕꯅꯦ ꯍꯥꯏꯇꯥꯔꯦꯀꯣ, ꯌꯥꯝ ꯈꯧꯔꯥꯡꯅ ꯉꯥꯏꯖꯔꯝꯕꯅꯦ꯫ ꯑꯗꯨꯕꯨ ꯌꯥꯝ ꯅꯨꯡꯉꯥꯏꯇꯕꯁꯤ ꯔꯨꯂꯤꯡ ꯃꯅꯨꯡꯒꯤ ꯃꯣꯏꯒꯤ ꯃꯦꯖꯣꯔꯤꯇꯤ ꯍꯥꯏꯇꯥꯔꯦꯀꯣ, ꯃꯦꯖꯣꯔꯤꯇꯤ ꯑꯣꯏꯔꯤꯕ ꯉꯁꯥꯏꯒꯤ ꯃꯣꯏꯒꯤ ꯄꯥꯔꯇꯤ ꯃꯅꯨꯡꯒꯤ ꯂꯩꯔꯤꯕ ꯂꯤꯗꯔꯁꯤꯡꯒꯤ ꯃꯔꯛꯇ ꯂꯤꯗꯔ ꯑꯃ ꯈꯟꯕ ꯉꯝꯗꯕꯒꯤ ꯑꯩꯈꯣꯏꯒꯤ ꯀꯩꯅꯣꯗꯨꯃꯗꯤ, ꯑꯩꯈꯣꯏ ꯈꯣꯡꯊꯥꯡꯗꯨꯃꯗꯤ ꯉꯔꯥꯡ ꯎꯔꯦ꯫ ꯑꯗꯣ ꯈꯣꯡꯊꯥꯡꯗꯨꯒ ꯏꯔꯣꯏ ꯂꯣꯏꯅꯅ ꯉꯔꯥꯡꯁꯤ ꯏꯈꯪ ꯈꯪꯍꯧꯗꯅ ꯑꯩꯈꯣꯏ ꯃꯌꯥꯝꯅ ꯄꯥꯅꯔꯝꯕꯁꯤ ꯑꯗꯨꯝ ꯊꯥꯖꯗꯕ ꯑꯗꯨꯝ ꯃꯑꯣꯡ ꯑꯃꯗ ꯑꯩꯈꯣꯏ ꯑꯗꯨꯝ ꯑꯅꯧꯕ ꯂꯤꯗꯔ ꯑꯃ ꯈꯜꯂꯛꯀꯅꯤ, ꯅꯝꯕꯔ 1꯫ ꯏꯐ ꯈꯟꯕ ꯉꯝꯗ꯭ꯔꯒꯅ ꯉꯁꯥꯏꯒꯤ ꯁꯁꯄꯦꯟꯗꯦꯠ ꯑꯦꯅꯤꯃꯦꯁꯟꯁꯦ ꯑꯗꯨꯝ ꯂꯥꯛꯀꯅꯤ ꯍꯥꯏꯕꯒꯤ ꯑꯗꯨꯝ ꯃꯤꯌꯥꯝꯅ ꯄꯥꯅꯔꯒ ꯂꯩꯕ ꯄꯣꯠꯇꯣ ꯑꯅꯤꯗꯨ ꯃꯅꯨꯡꯗ ꯑꯃꯗꯤ ꯑꯗꯨꯝ ꯁꯣꯏꯗꯅ ꯑꯣꯏꯒꯅꯤ ꯍꯥꯏꯕꯁꯤ ꯄꯥꯅꯔ ꯂꯩꯕꯅꯤ꯫ ꯃꯔꯝꯗꯤ ꯐꯨꯜ ꯐ꯭ꯂꯦꯖꯦꯠ ꯉꯁꯥꯏꯒꯤ ꯗꯥꯏꯔꯦꯛ PRꯃꯛ ꯍꯥꯏꯇꯥꯔꯦꯀꯣ, ꯗꯥꯏꯔꯦꯛ PRꯃꯛ ꯉꯁꯥꯏꯒꯤ ꯊꯝꯖꯤꯜꯂꯒ ꯗꯤꯖꯣꯜꯚ ꯇꯧꯁꯟꯈ꯭ꯔꯀꯥꯟꯗ ꯉꯁꯥꯏꯒꯤ ꯆꯠꯊꯔꯛꯀꯅꯤ ꯍꯥꯏꯕꯗꯨꯃꯗꯤ ꯑꯩꯈꯣꯏꯅꯁꯨ ꯑꯗꯨꯝ ꯊꯥꯖꯗꯕ ꯑꯗꯨꯝ ꯂꯩꯅꯕ ꯂꯩꯕꯗꯨꯅꯦꯕ ꯂꯥꯛꯏꯁꯦ꯫ ꯃꯔꯝꯗꯤ ꯗꯥꯏꯔꯦꯛ PR ꯊꯝꯖꯤꯟꯗꯅ ꯂꯩꯔꯤꯕ ꯁꯔꯀꯥꯔꯁꯤ ꯂꯣꯏ ꯎꯊꯥꯏꯗꯅ ꯉꯁꯥꯏꯒꯤ ꯀꯔꯤ ꯍꯥꯏꯅꯤ, ꯑꯅꯧꯕ ꯅ꯭ꯌꯨ ꯏꯂꯦꯛꯁꯟ ꯑꯃ ꯇꯧꯅꯕ ꯈꯣꯠꯅꯕꯒꯤ ꯄ꯭ꯔꯣꯁꯦꯁꯤꯡ ꯆꯠꯊꯔꯛꯄ ꯃꯇꯝꯗ ꯆꯠꯊꯔꯅꯤ ꯍꯥꯏꯕ ꯗꯤꯁꯤꯖꯟ ꯂꯧ ꯇꯥꯔꯒꯗꯤ ꯃꯣꯏ ꯃꯅꯨꯡꯗ ꯌꯥꯝꯅ ꯁꯥꯊꯤꯕ ꯍꯥꯏꯇꯥꯔꯦꯀꯣ, BJP ꯃꯅꯨꯡꯗ ꯌꯥꯝ ꯁꯥꯊꯤꯕ ꯉꯁꯥꯏꯒꯤ ꯄꯕ꯭ꯂꯤꯛꯀꯤ ꯊꯥꯖꯗꯕ ꯃꯦꯟꯗꯦꯠ ꯑꯃ ꯌꯥꯝ ꯆꯥꯎꯅ ꯂꯩꯔꯅꯤ ꯍꯥꯏꯕꯁꯤꯃꯁꯨ ꯑꯗꯨꯝ ꯌꯥꯝ ꯎꯅꯕ ꯄꯣꯠ ꯑꯃꯅꯤ ꯍꯥꯏꯇꯥꯔꯦꯀꯣ꯫ ꯑꯗꯨꯒ ꯃꯗꯨꯅ ꯈꯤꯇꯪ ꯑꯩꯈꯣꯏ ꯈꯤꯇꯪ ꯅꯥꯊꯩꯔꯀꯥꯟꯗ ꯑꯩꯈꯣꯏ PRꯒꯤ ꯃꯅꯨꯡ ꯑꯃꯗꯤ ꯑꯣꯏꯔꯒꯁꯨ ꯈꯤꯇꯪ ꯅꯥꯊꯩꯔꯀꯥꯟꯗ ꯁꯁꯄꯦꯟꯗꯦꯠ ꯑꯦꯅꯤꯃꯦꯁꯟ ꯊꯝꯃꯒ ꯍꯥꯏꯇꯥꯔꯦꯀꯣ, ꯊꯝꯃꯒ ꯃꯣꯏ ꯃꯁꯦꯟꯒꯤ ꯃꯅꯨꯡꯒꯤ ꯂꯥꯡꯅꯕ, ꯃꯣꯏ ꯃꯁꯦꯟ ꯃꯅꯨꯡꯒꯤ ꯅꯨꯡꯁꯤꯅꯗꯕ, ꯃꯣꯏ ꯃꯁꯦꯟ ꯃꯅꯨꯡꯒꯤ ꯂꯤꯗꯔ ꯈꯟꯕ ꯉꯝꯗꯕꯒꯤ ꯀ꯭ꯔꯥꯏꯁꯤꯁꯇꯨ ꯑꯩꯈꯣꯏ ꯑꯣꯞꯁꯟ ꯑꯃꯒ ꯑꯃꯨꯛ ꯌꯦꯡꯉꯤ ꯍꯥꯏꯇꯥꯔꯦ ꯍꯧꯖꯤꯛꯀꯣ꯫ ꯆꯥꯟꯁ ꯑꯃ ꯌꯦꯡꯉꯤ, ꯏꯁꯦꯡ ꯁꯦꯡꯅ ꯆꯥꯟꯁ ꯑꯃ ꯌꯦꯡꯉꯤ꯫ ꯑꯩꯈꯣꯏ ICU ꯔꯨꯝꯗ ꯑꯅꯥꯕ ꯑꯃ ꯑꯩꯈꯣꯏ ꯌꯥꯝ ꯀꯟꯅ ꯇ꯭ꯔꯤꯠꯃꯦꯟ ꯇꯧꯕꯒꯤ ꯃꯑꯣꯡꯅꯤꯀꯣ꯫ ꯑꯗꯨ ꯑꯅꯥꯕꯁꯤ ꯑꯩꯈꯣꯏ ꯁꯁꯄꯦꯛꯇꯦꯠ ꯍꯥꯏꯇꯥꯔꯦꯀꯣ, ꯑꯩꯈꯣꯏꯒꯤ ꯍꯤꯡꯉꯛꯄ ꯌꯥꯏ, ꯅꯠꯇ꯭ꯔꯒꯅ ꯑꯩꯈꯣꯏꯒꯤ ꯀꯟꯕ ꯉꯝꯕ ꯌꯥꯏ, ꯅꯠꯇ꯭ꯔꯒꯅ ꯌꯥꯗꯦ ꯍꯥꯏꯕꯒꯤ ꯐꯤꯕꯝꯗ ꯂꯩꯔꯕ ꯑꯗꯨꯒꯨꯝꯕ ꯁꯤꯆꯨꯋꯦꯁꯟꯗ ꯑꯣꯏꯔꯦ ꯍꯧꯖꯤꯛꯇꯤꯀꯣ꯫ ꯀꯔꯤꯒꯨꯝꯕ ꯃꯣꯏꯒꯤ ꯆꯌꯦꯠꯅꯕ, ꯃꯣꯏꯒꯤ ꯅꯨꯡꯁꯤꯅꯗꯕ, ꯅꯠꯇ꯭ꯔꯒꯅ ꯃꯣꯏꯒꯤ ꯄꯥꯔꯇꯤ ꯃꯅꯨꯡꯒꯤ ꯑꯣꯏꯕ ꯉꯁꯥꯏꯒꯤ ꯄꯦꯟꯅꯗꯕ, ꯅꯨꯡꯉꯥꯏꯅꯗꯕ ꯃꯌꯥꯝꯗꯨꯅ ꯁꯨꯝ ꯃꯊꯤ ꯐꯣꯡꯗꯣꯛꯇꯅ ꯉꯁꯥꯏꯒꯤ ꯌꯥꯝ ꯆꯥꯎꯕ ꯀꯩꯅꯣꯝ ꯂꯥꯛꯈꯤ ꯇꯥꯔꯒꯗꯤ, ꯍꯧꯖꯤꯛ ꯊꯝꯃꯤꯕ ꯁꯁꯄꯦꯟꯗꯦꯠ ꯑꯦꯅꯤꯃꯦꯁꯟꯁꯤ ꯐꯥꯎꯗ ꯉꯁꯥꯏꯒꯤ ꯁꯣꯂꯨꯁꯟ ꯄꯨꯔꯛꯄ ꯉꯝꯈꯤꯗ꯭ꯔꯒꯗꯤ ꯑꯗꯨꯝ ꯐꯨꯜ PR ꯍꯥꯏꯇꯥꯔꯦꯀꯣ, ꯑꯦꯛꯖꯦꯛ ꯑꯗꯨꯝ ꯗꯥꯏꯔꯦꯛ ꯁꯔꯀꯥꯔꯁꯤ ꯎꯊꯥꯏꯈꯤꯕꯒꯤ ꯃꯑꯣꯡ ꯑꯃ ꯑꯗꯨꯝ ꯂꯥꯛꯄ ꯌꯥꯏ꯫ ꯑꯗꯨ ꯑꯩꯈꯣꯏꯅ ꯌꯦꯡꯕ ꯌꯥꯕꯁꯤ, ꯑꯣꯖꯥ ꯃꯉꯥꯡꯆꯥ, ꯑꯩꯈꯣꯏꯅ ꯌꯦꯡꯕ ꯌꯥꯕꯁꯤ ꯃꯅꯤꯄꯨꯔꯗ ꯄ꯭ꯔꯦꯁꯤꯗꯦꯟꯠ ꯔꯨꯜ ꯂꯩꯈꯤꯕꯁꯤ ꯑꯩꯈꯣꯏ ꯇꯥꯔꯝ 10ꯔꯛ ꯂꯩꯈ꯭ꯔꯦ ꯃꯃꯥꯡꯗꯀꯣ꯫ ꯉꯔꯥꯡꯒꯤ ꯐꯦꯕ꯭ꯔꯨꯋꯥꯔꯤ ꯇꯥꯔꯤꯛ 3ꯗ ꯊꯣꯛꯂꯛꯏꯕ ꯅꯣꯇꯤꯁꯁꯤꯒ ꯌꯦꯡꯉꯨꯔꯒꯗꯤ ꯑꯩꯈꯣꯏ 11 ꯁꯨꯔꯦꯅ ꯑꯩꯈꯣꯏ ꯑꯗꯨꯝ ꯍꯥꯏꯔꯦ, ꯂꯧꯔꯦꯀꯣ꯫ ꯑꯗ ꯃꯃꯥꯡꯗ ꯂꯩꯈꯤꯕ ꯑꯩꯈꯣꯏꯒꯤ PRꯒꯤ ꯃꯇꯝꯗ, PR ꯂꯩꯈꯤꯕ ꯃꯇꯝꯗ ꯂꯩꯈꯤꯕ ꯅꯨꯃꯤꯠ ꯃꯁꯤꯡ ꯅꯠꯇ꯭ꯔꯒꯅ ꯆꯠꯅꯈꯤꯕ ꯃꯁꯤꯡ ꯃꯇꯝꯗ ꯑꯩꯈꯣꯏꯅ ꯁꯨꯝ ꯌꯦꯡꯕ ꯃꯇꯝꯗ ꯌꯥꯝ ꯇꯦꯟꯕ ꯃꯇꯝꯁꯨ ꯌꯥꯎꯏꯀꯣ꯫ ꯊꯥ 2 ꯍꯥꯏꯇꯥꯔꯦꯀꯣ꯫ ꯁꯥꯡꯉꯕꯗ ꯊꯥ 2ꯒꯤ ꯑꯩꯈꯣꯏ 66 ꯗꯦꯖ ꯀꯣ꯫ ꯖꯅꯋꯥꯔꯤꯒꯤ ꯇꯥꯡ 12 ꯁꯣꯛ 1967ꯇꯒꯤꯅ ꯇꯥꯡ 19 ꯃꯥꯔꯆ ꯁꯣꯛ 1967 ꯐꯥꯎ ꯅꯨꯃꯤꯠ 66ꯅꯤ ꯊꯝꯈꯤꯕ ꯑꯗꯨꯝ ꯌꯥꯎꯏꯀꯣ꯫ ꯑꯗꯒꯤ then ꯅꯨꯃꯤꯠ 117ꯅꯤ ꯊꯝꯕ, ꯑꯗꯒꯤ ꯆꯍꯤ 2ꯒ ꯅꯨꯃꯤꯠ 157ꯅꯤ ꯊꯝꯕ, ꯅꯨꯃꯤꯠ 340, ꯑꯗꯒꯤ ꯅꯨꯃꯤꯠ 43, ꯌꯥꯝ ꯇꯦꯟꯕꯗ ꯅꯨꯃꯤꯠ 43 ꯊꯝꯕꯁꯨ ꯌꯥꯎꯔꯤꯀꯣ꯫ ꯁꯨꯃꯥꯏꯅ ꯃꯊꯪ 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 ꯌꯦꯡꯉꯀꯥꯟꯁꯤꯗ ꯉꯁꯥꯏ ꯂꯩꯔꯤꯕ ꯃꯌꯥꯝꯁꯤꯡꯁꯤ ꯑꯩꯈꯣꯏ ꯍꯪꯒꯠꯅ ꯌꯦꯡꯀꯥꯟꯗ ꯑꯗꯨꯝ ꯍꯧꯖꯤꯛ ꯂꯩꯔꯤꯕ ꯏꯁꯨꯁꯤ ꯇꯁꯦꯡꯅ ꯒꯕꯔꯅꯔꯒꯤ ꯄꯋꯥꯔꯗ ꯅꯠꯇ꯭ꯔꯒ ꯀꯩꯅꯣꯒꯤ, ꯄ꯭ꯔꯦꯁꯤꯗꯦꯟꯠꯀꯤ ꯄꯋꯥꯔꯗ ꯀꯣ, ꯍꯧꯖꯤꯛ ꯂꯩꯔꯤꯕ ꯁꯁꯄꯦꯟꯗꯦꯗ ꯑꯦꯗꯃꯤꯅꯤꯁꯇ꯭ꯔꯦꯁꯟꯁꯤ ꯃꯣꯏ ꯃꯁꯦꯟꯒꯤ ꯄꯥꯔꯇꯤ ꯃꯅꯨꯡꯒꯤ ꯑꯣꯏꯕ ꯅꯨꯡꯁꯤꯅꯕ ꯅꯠꯇ꯭ꯔꯒꯅ ꯌꯥꯅꯕ ꯑꯃ ꯂꯥꯛꯇꯥꯔꯒꯗꯤ ꯌꯥꯝ ꯊꯨꯅ ꯑꯗꯨꯝ ꯍꯪꯒꯠꯂꯛꯄ ꯌꯥꯕ ꯐꯤꯕꯝꯁꯨ ꯑꯗꯨꯝ ꯂꯩꯌꯦꯅ ꯑꯗꯨꯝ ꯊꯝꯅꯔꯤ ꯃꯌꯥꯝꯅꯀꯣ꯫ ꯑꯗꯨꯕꯨ ꯂꯨꯔꯛꯏꯕ ꯄꯣꯏꯟꯗꯤ ꯍꯧꯖꯤꯛꯁꯤ ꯂꯤꯗꯔꯒꯤ ꯀ꯭ꯔꯥꯏꯁꯤꯁ ꯍꯥꯏꯇꯥꯔꯦꯀꯣ, ꯃꯣꯏ ꯃꯅꯨꯡꯒꯤ ꯃꯁꯦꯟ, ꯃꯣꯏ ꯃꯁꯦꯟꯒꯤ ꯅꯨꯡꯁꯤꯅꯗꯕ ꯅꯠꯇ꯭ꯔꯒ ꯂꯤꯗꯔꯒꯤ ꯀ꯭ꯔꯥꯏꯁꯤꯁ ꯅꯠꯇ꯭ꯔꯒꯅ ꯉꯁꯥꯏꯒꯤ ꯂꯤꯗꯔ ꯑꯣꯏꯅꯤꯡꯕꯒꯤ ꯏꯟꯇꯦꯟꯁꯟꯁꯤꯗ ꯊꯥ 22 ꯀꯨꯀꯤ ꯇꯦꯔꯣꯔꯤꯁꯁꯤꯡꯅ ꯃꯅꯤꯄꯨꯔꯗ ꯂꯥꯟꯗꯥꯔꯤ, ꯃꯅꯤꯄꯨꯔ ꯊꯨꯒꯥꯏꯅꯕ ꯁꯤꯜꯂꯤꯒ ꯍꯥꯏꯕ ꯋꯥꯍꯩꯁꯦ ꯂꯣꯏ ꯀꯥꯎꯊꯣꯛꯅꯈ꯭ꯔꯦ ꯍꯧꯖꯤꯛꯁꯦꯀꯣ꯫ ꯄ꯭ꯔꯖꯥꯁꯤꯡꯒꯤ ꯂꯥꯡꯇꯛꯅꯕ ꯑꯃ ꯀꯩꯅꯣ ꯍꯥꯏꯔꯒꯗꯤ, ꯉꯔꯥꯡꯁꯤ ꯃꯅꯤꯄꯨꯔꯗ PR ꯊꯝꯃꯦ ꯍꯦꯛ ꯇꯥꯕ ꯃꯇꯝꯗ ꯃꯌꯥꯝꯁꯤ ꯌꯥꯝꯅ ꯑꯩꯈꯣꯏꯒꯤ ꯄꯦꯅꯤꯛ ꯑꯣꯏꯀꯣ, ꯌꯥꯝꯅ ꯑꯩꯈꯣꯏꯒꯤ ꯅꯨꯡꯅꯥꯡꯕ, ꯂꯥꯡꯇꯛꯅꯕ ꯑꯃ ꯑꯗꯨꯝ ꯑꯣꯏ꯫ ꯑꯗꯨꯕꯨ ꯑꯩꯈꯣꯏꯅ ꯍꯥꯏꯖꯅꯤꯡꯉꯤꯗꯤ, PR ꯊꯝꯕ ꯃꯇꯝꯗ ꯉꯁꯥꯏꯒꯤ ꯃꯅꯤꯄꯨꯔꯗ PR ꯂꯥꯛꯑꯦ ꯅꯠꯇ꯭ꯔꯒ ꯂꯥꯛꯑꯅꯤ ꯍꯥꯏꯅ ꯁꯁꯄꯦꯟꯗꯦꯗ ꯑꯦꯗꯃꯤꯅꯤꯁꯇ꯭ꯔꯦꯁꯟ ꯊꯝꯃꯅꯤꯕꯨ ꯍꯥꯏꯔꯁꯨ ꯑꯃ ꯍꯥꯏꯔꯛꯄ ꯃꯇꯝꯗ ꯉꯁꯥꯏꯒꯤ ꯈ꯭ꯋꯥꯏꯗꯒꯤ ꯏꯀꯥꯏꯗꯕ ꯍꯥꯏꯇꯥꯔꯦꯀꯣ, ꯅꯠꯇ꯭ꯔꯒꯅ ꯈ꯭ꯋꯥꯏꯗꯒꯤ ꯋꯥꯈꯜ ꯈꯟꯗꯕꯁꯦ ꯀꯅꯥ ꯑꯣꯏꯔꯝꯒꯗꯧ ꯃꯥꯟꯒꯦ ꯁꯨꯝ ꯌꯦꯡꯕ ꯃꯇꯝꯗ ꯑꯩꯁꯦ ꯍꯧꯖꯤꯛ ꯂꯩꯔꯤꯕ ꯂꯤꯗꯔ ꯇꯥꯟꯅꯔꯤꯕ ꯀꯥꯡꯕꯨꯁꯤꯡꯁꯦ, ꯑꯁ, ꯂꯩ ꯂꯩꯖꯔꯁꯅꯨꯗ ꯀꯣ, ꯂꯩ ꯂꯩꯖꯔꯁꯅꯨꯗ, ꯗꯔꯀꯥꯔ ꯑꯣꯏꯗꯦꯗ ꯀꯥꯏ ꯍꯥꯏꯕꯒꯤ ꯋꯥꯈꯜ ꯆꯦꯟꯕ ꯑꯗꯨꯝ ꯂꯤꯗꯔ ꯈꯔ ꯌꯥꯎꯔꯝꯗꯧ ꯃꯥꯜꯂꯦ ꯑꯩꯅ ꯈꯟꯕꯗ, ꯑꯣꯖꯥ ꯃꯉꯥꯡꯆꯥꯀꯣ꯫ ꯃꯔꯝꯗꯤ ꯊꯣꯛꯏꯕ ꯀ꯭ꯔꯥꯏꯁꯤꯁ, ꯊꯣꯛꯏꯕ ꯇꯧꯔꯤꯕ ꯐꯤꯕꯝꯁꯤ ꯑꯩꯈꯣꯏ ꯍꯪꯒꯠꯅ ꯌꯦꯡꯀꯥꯟꯗ ꯉꯁꯥꯏꯒꯤ PR ꯊꯝꯕꯁꯤꯗꯤ ꯃꯅꯤꯄꯨꯔ ꯄ꯭ꯔꯖꯥ ꯈꯨꯗꯤꯡꯃꯛꯅꯁꯨ ꯄꯥꯝꯗꯦ꯫ Then ꯑꯃꯅ ꯃꯣꯏꯅꯁꯨ ꯄꯥꯝꯐꯝ ꯊꯣꯛꯇꯕ ꯄꯣꯠ ꯑꯃꯅꯦꯕꯀꯣ꯫ ꯃꯔꯝꯗꯤ ꯂꯩꯔꯤꯕ ꯏꯁꯨꯁꯦ ꯃꯣꯏꯒꯤ ꯑꯣꯏꯕ ꯔꯨꯂꯤꯡ ꯑꯃꯗꯤ ꯑꯣꯄꯣꯖꯤꯁꯟ ꯂꯩꯃꯤꯟꯅꯔꯤꯕ ꯀꯥꯡꯕꯨꯁꯤꯡꯁꯦ ꯌꯥꯝꯅ ꯌꯨꯅꯥꯏꯠ ꯑꯣꯏꯅ, ꯑꯃꯠꯇ ꯑꯣꯏꯅ ꯂꯦꯞꯃꯤꯟꯅꯔꯀꯥꯟꯗ, ꯑꯃꯠꯇ ꯑꯣꯏꯅ ꯗꯤꯁꯤꯖꯟ ꯂꯧꯃꯤꯟꯅꯔꯀꯥꯟꯗ, ꯃꯅꯤꯄꯨꯔ ꯊꯨꯒꯥꯏꯅꯕ ꯁꯤꯜꯂꯛꯄ, then Manipur ꯃꯅꯨꯡꯗ ꯍꯧꯖꯤꯛ ꯀ꯭ꯔꯥꯏꯁꯤꯁ ꯊꯣꯛꯏꯕ, ꯇꯦꯔꯣꯔꯤꯁꯀꯤ ꯊꯕꯛ ꯇꯧꯔꯤꯕ, ꯗ꯭ꯔꯒꯀꯤ ꯊꯕꯛ ꯇꯧꯔꯤꯕ ꯃꯌꯥꯝꯁꯤꯡꯁꯦ, ꯃꯁꯤ ꯊꯦꯡꯅꯃꯤꯟꯅꯕꯒꯤ ꯂꯥꯟꯐꯝꯁꯦ ꯃꯣꯏꯅ ꯂꯧꯒꯗꯧꯕꯅꯦꯕꯀꯣ꯫ ꯉꯁꯥꯏ ꯑꯦꯔꯤꯌꯥꯁꯤꯗ ꯑꯩꯈꯣꯏꯅ ꯍꯪꯖꯅꯤꯡꯉꯤꯁꯤ, ꯑꯣꯖꯥ ꯃꯥꯡꯁꯦ, ꯌꯥꯝ ꯅꯨꯡꯉꯥꯏꯇꯕ ꯍꯥꯏꯒꯗ꯭ꯔꯥ, ꯂꯥꯜꯂꯤꯁꯤ ꯀꯅꯥ ꯑꯣꯏꯗꯣꯏꯅꯣ? ꯀꯣ, ꯂꯥꯜꯂꯤꯁꯤ ꯀꯅꯥ ꯑꯣꯏꯗꯣꯏꯅꯣ? ꯚꯣꯠ ꯄꯤꯔꯤꯕ ꯄ꯭ꯔꯖꯥꯅ ꯂꯥꯟꯗꯣꯔꯤꯕ꯭ꯔꯥ? ꯅꯠꯇ꯭ꯔꯒ ꯚꯣꯠ ꯅꯝꯗꯅ ꯚꯣꯠ ꯀꯥꯍꯜꯂꯒ, ꯀꯥꯔꯒ ꯃꯤꯌꯥꯝꯒꯤ ꯊꯕꯛ ꯇꯧꯅꯤ ꯈꯜꯂꯤꯕ ꯃꯣꯏꯅ ꯉꯁꯥꯏ ꯑꯆꯨꯝꯕ ꯑꯣꯏꯗꯣꯔꯤꯕ꯭ꯔꯥ? ꯀꯣꯏꯁꯟ ꯑꯃ ꯁ꯭ꯋꯥꯏ ꯂꯥꯛꯑꯦꯕꯀꯣ꯫ ꯄ꯭ꯔꯖꯥꯅ ꯚꯣꯠ ꯄꯤꯈꯤꯕ, ꯄ꯭ꯔꯖꯥꯅ ꯚꯣꯠ ꯃꯤꯌꯥꯝꯒꯤꯗꯃꯛꯇ ꯈꯜꯂꯒ ꯃꯣꯏꯗ ꯚꯣꯠ ꯄꯤꯈꯤꯕꯁꯤꯗꯤ ꯂꯩꯔꯤꯕ ꯂꯥꯏꯐ, ꯀꯣ, ꯍꯤꯡꯃꯤꯟꯅꯔꯤꯕ ꯄ꯭ꯔꯖꯥ ꯈꯨꯗꯤꯡꯃꯛꯀꯤ ꯊꯋꯥꯏ ꯀꯟꯒꯅꯤ, ꯂꯟ ꯊꯨꯝ ꯉꯥꯛꯀꯅꯤ, ꯀꯣ, ꯆꯥꯎꯈꯠꯄꯒꯤ ꯂꯝꯕꯤꯗ ꯌꯥꯝꯅ ꯗꯤꯕꯂꯞꯃꯦꯟꯒꯤ ꯑꯣꯏꯕ ꯃꯃꯥꯡ ꯊꯥꯅꯅꯕ ꯑꯩꯈꯣꯏ ꯍꯣꯠꯅꯔꯛꯀꯅꯤ, ꯅꯠꯇ꯭ꯔꯒꯅ ꯃꯅꯤꯄꯨꯔꯁꯦ ꯑꯩꯈꯣꯏ ꯍꯥꯟꯅꯒꯤ ꯑꯣꯏꯕ ꯑꯗꯨꯒꯨꯝꯕ ꯌꯥꯝꯅ ꯃꯁꯛ ꯊꯣꯛꯄ ꯃꯅꯤꯄꯨꯔ ꯑꯃ ꯑꯣꯏꯔꯝꯕꯗꯒꯤ ꯑꯃꯨꯛꯀ ꯍꯦꯟꯅ ꯃꯁꯛ ꯊꯣꯛꯄ ꯃꯅꯤꯄꯨꯔ ꯑꯃ ꯑꯣꯏꯍꯜꯂꯛꯀꯅꯤ ꯍꯥꯏꯕꯒꯤ ꯊꯥꯖꯕꯗ ꯃꯤꯌꯥꯝꯅ ꯚꯣꯠ ꯄꯤꯈꯤꯕꯅꯦꯕ꯫ ꯚꯣꯠ ꯍꯥꯏꯁꯤ ꯀꯩꯅꯣ? ꯚꯣꯠ ꯍꯥꯏꯁꯤ ꯚꯣꯠ ꯐꯣꯔ ꯆꯦꯟꯖ ꯍꯥꯏꯔꯤꯅꯤ, ꯚꯣꯠ ꯐꯣꯔ ꯐ꯭ꯌꯨꯆꯔ ꯍꯥꯏꯔꯤꯅꯤꯀꯣ꯫ ꯇꯥꯝ ꯈꯨꯗꯤꯡꯒꯤ, ꯆꯍꯤ 5-5 ꯈꯨꯗꯤꯡꯒꯤ ꯚꯣꯠ ꯇꯧꯗꯅ ꯉꯁꯥꯏꯒꯤ ꯑꯐꯕ ꯃꯤꯍꯨꯠ, ꯑꯐꯕ ꯈꯨꯟꯅꯥꯏ ꯑꯃ ꯑꯣꯏꯔꯛꯅꯕꯒꯤꯗꯃꯛꯇ ꯑꯐꯕ ꯃꯤꯍꯨꯠ ꯈꯟꯗꯅ ꯇꯧꯔꯤ ꯊꯕꯛꯁꯦ, ꯇꯁꯦꯡꯅ ꯍꯥꯏꯔꯒꯗꯤ ꯃꯃꯥꯡꯗ ꯆꯥꯎꯈꯠꯄꯗ ꯃꯃꯥꯡ ꯊꯥꯔꯛꯅꯕ, ꯑꯐꯕ ꯈꯨꯟꯅꯥꯏ ꯑꯃ ꯑꯣꯏꯔꯛꯅꯕ, ꯑꯐꯕ ꯉꯁꯥꯏꯒꯤ ꯃꯤꯔꯣꯟ ꯑꯃ ꯑꯣꯏꯔꯛꯅꯕꯒꯤꯗꯃꯛꯇ ꯑꯗꯨꯒꯨꯝꯕ ꯄꯥꯡꯊꯣꯛꯏꯕ ꯚꯣꯠ ꯑꯃꯅꯦꯕꯀꯣ꯫ ꯑꯗꯣ ꯍꯧꯖꯤꯛꯇꯤ ꯀꯩꯗꯧꯔꯦ? ꯍꯧꯖꯤꯛ ꯀꯩꯗꯧꯔꯒꯦꯕ? ꯇꯉꯥꯏ ꯐꯗꯅ ꯑꯩꯈꯣꯏꯅ ꯍꯧꯖꯤꯛ ꯍꯥꯏꯖꯅꯤꯡꯉꯤꯁꯤꯅ, ꯃꯦꯟꯃꯥꯟ ꯇꯥꯗꯕ ꯏꯂꯤꯒꯦꯜ ꯏꯃꯤꯒ꯭ꯔꯦꯟ ꯃꯌꯥꯝ ꯑꯃꯅ ꯉꯁꯤꯗꯤ ꯃꯅꯤꯄꯨꯔꯗ ꯍꯥꯏꯖꯤꯟꯗꯅ ꯗ꯭ꯔꯒꯀꯤ ꯑꯆꯧꯕ ꯀꯣꯟ ꯑꯃ ꯑꯣꯏꯍꯜꯂꯕ, ꯑꯗꯒꯤ ꯏꯁꯥꯒꯤ ꯂꯩꯖꯔꯝꯕ ꯍꯥꯟꯅꯒꯤ ꯃꯅꯤꯄꯨꯔꯒꯤ ꯁꯛꯇ ꯊꯨꯒꯥꯏꯅ ꯍꯣꯠꯅꯔꯛꯑꯕ, ꯑꯗꯒꯤ ꯐꯣꯔꯦꯁ ꯑꯦꯔꯤꯌꯥ ꯃꯌꯥꯝ ꯇꯛꯈꯥꯏꯔꯛꯑꯕ, ꯑꯗꯒꯤ ꯃꯦꯟꯃꯥꯟ ꯇꯥꯗꯕ ꯃꯌꯥꯝ ꯑꯃ ꯉꯁꯤꯗꯤ ꯃꯅꯤꯄꯨꯔꯁꯦ ꯑꯩꯈꯣꯏ ꯀꯥꯡꯍꯧ ꯆꯥꯍꯜꯂꯕꯁꯤ ꯐꯥꯎꯕꯗ ꯁꯤꯁꯦ ꯑꯝꯇꯗꯤ ꯑꯩꯈꯣꯏ ꯉꯥꯛꯊꯣꯛꯑꯝꯒꯦ, ꯇꯧꯔꯝꯒꯦ, ꯑꯩꯈꯣꯏ ꯃꯤꯌꯥꯝꯒꯤ ꯐꯅꯕ ꯊꯕꯛ ꯁꯤꯜꯂꯝꯒꯦ ꯍꯥꯏꯕ ꯈꯟꯕ ꯉꯝꯃꯛꯇ꯭ꯔꯕ ꯑꯗꯨꯒꯨꯝꯕ ꯂꯤꯗꯔ ꯃꯌꯥꯝ ꯑꯃꯅ ꯉꯁꯤꯗꯤ ꯌꯣꯝꯃ ꯂꯩꯔꯦ ꯍꯥꯏꯅ ꯑꯩꯈꯣꯏ ꯂꯧꯕ ꯌꯥꯔꯛꯑꯦꯕꯀꯣ꯫ ꯍꯣꯏ, ꯃꯌꯥꯝ ꯂꯣꯏꯅꯃꯛꯇꯤ ꯑꯩꯈꯣꯏ ꯍꯥꯏꯖꯔꯣꯏ, ꯃꯔꯛꯁꯤꯗꯩꯗ ꯇꯁꯦꯡꯅ ꯂꯩꯕꯥꯛꯀꯤ ꯈꯟꯕ, ꯀꯣ, ꯖꯥꯇꯤꯒꯤ ꯈꯟꯕ ꯑꯗꯨꯝ ꯌꯥꯎꯔꯤ ꯂꯤꯗꯔ ꯈꯔꯀꯣ꯫ ꯑꯗꯨꯕꯨ ꯂꯨꯔꯛꯏꯕ ꯄꯣꯏꯟꯗꯤ ꯑꯃꯨꯛꯀ ꯍꯦꯟꯅ ꯈ꯭ꯋꯥꯏꯗꯒꯤ ꯉꯛꯄ ꯑꯃ ꯍꯥꯏꯌꯨ ꯍꯥꯏꯔꯒꯅ, ꯉꯁꯥꯏꯒꯤ ꯁꯝꯕꯤꯠ ꯄꯇ꯭ꯔꯁꯤ ꯅꯍꯥꯟ ꯑꯣꯅꯔꯦꯕꯜ CMꯁꯤ ꯒꯕꯔꯅꯔꯗ ꯆꯪꯉꯒ ꯔꯤꯖꯥꯏꯟ ꯍꯦꯛ ꯇꯧꯕ, ꯍꯥꯟꯅ ꯑꯣꯏꯕꯤꯔꯝꯕ CM ꯍꯥꯏꯇꯥꯔꯦꯀꯣ, ꯑꯩꯈꯣꯏꯒꯤ ꯇꯥꯃꯣ ꯕꯤꯔꯦꯟꯁꯤ, ꯍꯥꯟꯅ ꯑꯣꯏꯕꯤꯔꯝꯕ ꯇꯥꯃꯣ ꯕꯤꯔꯦꯟꯁꯤ CMꯁꯤ, ꯃꯥꯅ ꯒꯕꯔꯅꯔꯗ ꯍꯦꯛ ꯉꯁꯥꯏꯒꯤ ꯔꯤꯖꯥꯏꯅꯦꯁꯟ ꯂꯦꯇꯔ ꯍꯦꯛ ꯄꯤꯕ ꯅꯨꯃꯤꯠꯇꯒꯤꯅ ꯉꯔꯥꯡꯒꯤ PR ꯂꯥꯛꯀꯗꯧꯕ ꯅꯨꯃꯤꯠꯁꯤ ꯐꯥꯎꯕꯗ ꯂꯩꯔꯤꯕ ꯃꯇꯝꯁꯤ ꯗꯦꯠ 9, 10, 11, 12, 13 ꯀꯣ, 5 ꯗꯦꯖ ꯀꯣ, 5 ꯗꯦꯖ ꯐꯥꯎꯒꯤ ꯃꯅꯨꯡꯁꯤꯗꯩꯁꯤꯗ ꯃꯣꯏꯅ ꯃꯣꯏꯒꯤ ꯑꯣꯏꯕ ꯂꯤꯗꯔ ꯑꯃ ꯈꯟꯕ ꯉꯝꯗꯕ, ꯅꯠꯇ꯭ꯔꯒ ꯃꯣꯏꯅ ꯃꯣꯏꯒꯤ ꯑꯣꯏꯕ ꯗꯤꯁꯤꯖꯟ ꯑꯃ ꯂꯧꯕ ꯉꯝꯗꯕ ꯍꯥꯏꯁꯤ ꯌꯥꯝ ꯏꯀꯥꯏꯅꯤꯡꯉꯥꯏꯅꯦꯕ, ꯀꯩꯅꯣ, ꯖꯃꯥꯡꯆꯀꯣ꯫ ꯑꯗꯣ ꯁꯤꯗꯩꯗ ꯃꯣꯏ ꯃꯁꯥꯅ ꯌꯥꯝꯅ ꯋꯦꯜ ꯀ꯭ꯋꯥꯂꯤꯐꯥꯏ ꯑꯣꯏꯔꯦ, ꯅꯠꯇ꯭ꯔꯒꯅ ꯌꯥꯝ ꯍꯩꯁꯤꯡꯉꯦ, ꯅꯠꯇ꯭ꯔꯒꯅ ꯉꯁꯥꯏꯒꯤ ꯃꯇꯤꯛ ꯆꯥꯕ ꯃꯤ ꯑꯃꯅꯤ, ꯃꯤꯌꯥꯝꯒꯤ ꯂꯤꯗꯔ ꯑꯣꯏꯕꯗ ꯑꯩꯈꯣꯏꯁꯦ ꯃꯇꯤꯛ ꯆꯥꯔꯕꯅꯤ ꯍꯥꯏꯅ ꯈꯟꯖꯔꯤꯕ ꯃꯣꯏꯁꯦ, ꯃꯣꯏꯁꯦ ꯉꯁꯥꯏ ꯑꯦꯔꯤꯌꯥꯁꯤꯗꯩꯗ ꯃꯇꯤꯛ ꯆꯥꯔꯤꯕ꯭ꯔꯥ ꯆꯥꯗ꯭ꯔꯤꯕ꯭ꯔꯥ ꯃꯤꯑꯣꯏ ꯈꯔꯗꯤ ꯃꯁꯥ ꯃꯁꯥꯅ ꯀꯣꯏꯁꯟ ꯍꯪꯖꯅꯤꯡꯉꯦꯕꯀꯣ꯫ Then ꯑꯃꯅ ꯑꯩꯈꯣꯏꯅ ꯍꯥꯏꯖꯅꯤꯡꯉꯤꯗꯨꯅ, ꯃꯅꯨꯡꯗ ꯕꯦꯛꯗꯣꯔꯗ ꯑꯩ ꯂꯤꯗꯔ ꯑꯣꯏꯒꯅꯤꯅ ꯂꯣꯕꯤ ꯇꯧꯔ ꯇꯥꯟꯅꯔꯒ ꯉꯁꯥꯏꯒꯤ ꯑꯔꯩꯕ ꯂꯟ ꯊꯨꯝ ꯃꯥꯟꯖꯥꯡ ꯇꯤꯡꯊꯣꯛꯑꯀꯥꯟꯗ ꯉꯁꯥꯏꯒꯤ ꯑꯩ ꯂꯤꯗꯔ ꯑꯣꯏꯗꯣꯏꯅꯦ ꯍꯣꯠꯅꯕꯤꯕꯒꯤ ꯃꯍꯨꯠꯇ, ꯍꯧꯖꯤꯛ ꯂꯩꯕ ꯀ꯭ꯔꯥꯏꯁꯤꯁꯀꯤ ꯃꯇꯥꯡꯗ ꯃꯃꯥꯡ ꯊꯣꯛꯂꯀꯥꯟꯗ, ꯃꯤꯃꯥꯡ ꯊꯣꯛꯂꯀꯥꯟꯗ ꯑꯩ ꯂꯩ, ꯑꯩ ꯃꯅꯤꯄꯨꯔ ꯀꯟꯅꯕ ꯍꯣꯠꯅꯒꯅꯤ, ꯑꯩ ꯃꯤꯌꯥꯝꯒꯤ ꯊꯕꯛ ꯇꯧꯒꯅꯤ ꯍꯥꯏꯕ ꯉꯝꯕꯒꯤ ꯊꯧꯅꯥꯗꯨ ꯃꯣꯏꯅ ꯄꯤꯕ ꯃꯇꯝꯗ ꯑꯗꯨꯝ ꯃꯁꯥ ꯂꯥꯛꯆꯗꯧꯕ ꯅꯠꯇ꯭ꯔꯣ? ꯑꯗꯨꯝ ꯂꯤꯗꯔ ꯍꯥꯏꯁꯤꯗꯤ ꯑꯣꯖꯥ ꯃꯉꯥꯡꯆꯥ ꯉꯁꯥꯏꯒꯤ ꯍꯦꯛꯇ ꯑꯩ ꯑꯣꯏꯖꯒꯦ ꯍꯥꯏ ꯌꯥꯒꯗꯧꯕ ꯅꯠꯇꯦꯗ꯫ ꯃꯁꯥꯅ ꯂꯥꯛꯆꯒꯗꯕ ꯄꯣꯠ ꯑꯃꯅꯤꯗ ꯁꯤꯗꯤꯀꯣ꯫ ꯃꯁꯥꯅ ꯂꯥꯛꯆꯒꯗꯕ ꯁꯤꯒꯨꯝꯕ ꯄꯣꯠ ꯃꯌꯥꯝꯁꯤ ꯎꯔꯀꯥꯟꯗ ꯍꯧꯖꯤꯛꯇꯤ ꯁꯝꯕꯤꯠ ꯄꯇ꯭ꯔꯅ 5 ꯗꯦꯖ ꯆꯪꯅ ꯃꯅꯤꯄꯨꯔꯒꯤ ꯏꯁꯨꯁꯦ ꯂꯣꯏꯁꯤꯟꯅꯕ ꯍꯣꯠꯅꯕ ꯃꯇꯝꯗ ꯃꯥ ꯍꯧꯖꯤꯛ ꯉꯝꯈꯤꯗ꯭ꯔꯦ ꯀꯣ꯫ ꯍꯧꯖꯤꯛ ꯃꯥꯒꯤꯗꯤ ꯀꯩꯗꯧꯔꯦ? Z category ꯑꯁꯤ ꯁꯦꯀ꯭ꯌꯨꯔꯤꯇꯤ ꯄꯤꯈ꯭ꯔꯦ ꯀꯣ꯫ Z category security ꯄꯤꯗꯅ ꯃꯥꯒꯤ ꯍꯧꯖꯤꯛꯁꯦ ꯃꯥꯒꯤ ꯉꯁꯥꯏꯒꯤ ꯁꯦꯀ꯭ꯌꯨꯔꯤꯇꯤ ꯃꯦꯖꯔ ꯅꯠꯇ꯭ꯔꯒꯅ ꯃꯥꯒꯤ ꯂꯩꯔꯤꯕ ꯂꯥꯏꯐ ꯁ꯭ꯇꯥꯏꯜꯁꯤꯗꯩꯗ ꯉꯁꯥꯏꯒꯤ ꯍꯦꯟꯅ ꯈꯤꯇꯪ ꯀꯩꯒꯨꯝꯕ ꯈꯔ ꯂꯩꯔꯝꯒꯅꯤꯀꯣ꯫ ꯃꯣꯏ ꯁꯤꯗꯩꯗ ꯉꯁꯥꯏꯒꯤ ꯑꯇꯣꯞ ꯑꯇꯣꯞꯄ ꯏꯟꯇꯦꯂꯤꯖꯦꯟꯁꯀꯤ ꯔꯤꯄꯣꯔꯠꯀꯤ ꯃꯇꯨꯡ ꯏꯟꯅ ꯉꯁꯥꯏꯒꯤ ꯃꯉꯣꯟꯗ ꯂꯥꯛꯄ ꯌꯥꯕ ꯑꯗꯨ ꯄꯦꯟꯕ ꯄꯥꯝꯗꯕ ꯃꯌꯥꯝ ꯂꯩꯕꯗꯨꯒꯤ ꯃꯇꯨꯡ ꯏꯟꯅ ꯍꯧꯖꯤꯛ ꯃꯥꯁꯦ Z category ꯄꯤꯅꯦ ꯂꯥꯎꯊꯣꯛꯈ꯭ꯔꯦ ꯍꯧꯖꯤꯛꯀꯣ, ꯄꯤꯕ ꯍꯧꯔꯦꯀꯣ꯫ ꯁꯝꯕꯤꯠ ꯄꯇ꯭ꯔꯗꯤ ꯐꯝ ꯆꯥꯎꯈ꯭ꯔꯦ ꯍꯧꯖꯤꯛꯀꯣ꯫ ꯁꯝꯕꯤꯠ ꯄꯇ꯭ꯔ ꯐꯝ ꯆꯥꯎꯈ꯭ꯔꯦ, ꯐꯝ ꯋꯥꯡꯈ꯭ꯔꯦ ꯍꯧꯖꯤꯛꯀꯣ꯫ ꯑꯗꯨꯒ ꯁꯝꯕꯤꯠ ꯄꯇ꯭ꯔꯃꯛꯅ ꯉꯁꯥꯏꯒꯤ ꯂꯩꯔꯤꯕ ꯃꯅꯤꯄꯨꯔ ꯁ꯭ꯇꯦꯠꯀꯤ ꯏꯁꯨꯁꯤꯗ ꯉꯁꯥꯏꯒꯤ ꯑꯆꯧꯕ ꯔꯣꯜ ꯑꯃ ꯂꯧꯍꯜꯂꯒ ꯂꯩꯕ ꯃꯇꯝꯁꯤꯗ ꯉꯁꯥꯏꯒꯤ ꯂꯧꯕꯤꯔꯤꯕ ꯉꯁꯥꯏꯒꯤ ꯌꯥꯝꯅ ꯏꯟꯇꯦꯂꯦꯛ ꯑꯣꯏꯔꯕ ꯄꯣꯂꯤꯇꯤꯀꯦꯜ ꯂꯤꯗꯔ ꯑꯐꯥꯎ ꯑꯐꯥꯎꯕ ꯚꯦꯇꯔꯦꯟ ꯃꯌꯥꯝ ꯑꯃꯀꯣ, ꯑꯩꯈꯣꯏꯒꯤ ꯆꯍꯤ ꯇꯥꯝ ꯃꯉꯥꯔꯛ ꯚꯣꯠ ꯀꯥꯔꯛꯑꯕ, ꯇꯥꯝ ꯃꯔꯤꯔꯛ ꯚꯣꯠ ꯀꯥꯔꯛꯑꯕ, ꯇꯥꯝ ꯇꯔꯨꯛꯔꯛ ꯚꯣꯠ ꯀꯥꯔꯛꯑꯕ ꯅꯠꯇ꯭ꯔꯒ ꯇꯥꯝ ꯀꯟꯇꯤꯅ꯭ꯌꯨ ꯄ꯭ꯔꯣꯁꯦꯁꯇ ꯇꯥꯝ ꯍꯟꯖꯤꯟ ꯍꯟꯖꯤꯟ ꯚꯣꯠ ꯀꯥꯕ ꯃꯌꯥꯝ ꯌꯥꯎꯔꯤꯁꯤꯡꯁꯦ, ꯃꯣꯏꯒꯤ ꯋꯥꯈꯜꯂꯣꯟꯁꯦ ꯀꯔꯤ ꯂꯩꯒꯦ ꯍꯥꯏꯕꯁꯤ ꯑꯩꯈꯣꯏ ꯈꯤꯇꯪ ꯈꯪꯅꯤꯡꯕ ꯂꯩꯌꯦꯕꯀꯣ꯫ ꯑꯗꯣ ꯀꯩꯁꯨ ꯍꯦꯟꯅ ꯂꯨꯅꯤꯡꯉꯥꯏ ꯑꯣꯏꯗꯦ꯫ ꯍꯧꯖꯤꯛ ꯂꯩꯔꯤꯁꯤ ꯁꯁꯄꯦꯟꯗꯦꯠ ꯑꯦꯅꯤꯃꯦꯁꯟꯁꯤ ꯑꯩꯈꯣꯏ ꯁꯨꯝ ꯄꯥꯎ ꯇꯥꯕ ꯃꯇꯝꯗ ꯍꯧꯖꯤꯛꯁꯤ ꯏꯟꯗꯤꯌꯥꯒꯤ ꯄ꯭ꯔꯥꯏꯝ ꯃꯤꯅꯤꯁꯇꯔꯁꯤ ꯍꯧꯖꯤꯛ ꯑꯃꯦꯔꯤꯀꯥꯗ ꯂꯩꯌꯦ ꯄꯥꯎ ꯇꯥꯏꯀꯣ꯫ ꯃꯥ ꯍꯌꯦꯡ ꯍꯜꯂꯛꯀꯅꯤꯁꯨ ꯍꯥꯏꯔꯤ, ꯍꯪꯆꯤꯠ ꯍꯜꯂꯛꯀꯅꯤꯁꯨ ꯍꯥꯏꯔꯤ꯫ ꯃꯥ ꯍꯜꯂꯛꯄ ꯉꯥꯏꯕꯒꯤ ꯐꯤꯕꯝꯁꯨ ꯑꯗꯨꯝ ꯉꯥꯡꯅꯔꯤ ꯃꯌꯥꯝꯅꯀꯣ꯫ ꯑꯗꯨꯅ ꯍꯧꯖꯤꯛ ꯂꯩꯔꯤꯕ ꯐꯤꯕꯝꯁꯤ ꯃꯅꯤꯄꯨꯔꯒꯤ ꯂꯩꯔꯤꯕ ꯉꯁꯥꯏꯒꯤ ꯏꯁꯨ ꯅꯠꯇ꯭ꯔꯒ ꯁ꯭ꯇꯦꯠꯁꯤꯒꯤ ꯑꯣꯏꯕ ꯊꯕꯛ ꯑꯃ ꯇꯧꯕ ꯃꯇꯝꯗ ꯌꯥꯝꯅ ꯀꯂꯦꯛꯇꯤꯞ ꯔꯦꯁꯄꯣꯟꯁꯤꯕꯤꯂꯤꯇꯤ ꯂꯧꯅꯗꯕ ꯍꯥꯏꯇꯥꯔꯦꯀꯣ꯫ ꯑꯩꯈꯣꯏ ꯁꯤꯃꯅ ꯑꯣꯏꯔꯗꯤ ꯀꯣ, ꯑꯩꯈꯣꯏꯒꯤ ꯑꯐꯕ ꯑꯣꯏꯔꯅꯤ, ꯑꯗꯣ ꯁꯤꯃ ꯑꯣꯏꯍꯜꯂꯁꯤꯒ ꯍꯥꯏꯕꯁꯦ ꯐꯣꯡꯅ ꯆꯠꯂꯒ ꯍꯥꯏꯔꯒ, ꯐꯣꯡꯅ ꯂꯥꯎꯔꯒ, ꯐꯣꯡꯅ ꯍꯥꯏꯔꯒ ꯉꯁꯥꯏꯒꯤ ꯁꯤꯃ ꯍꯥꯞꯄꯤꯔꯣ, ꯑꯩꯈꯣꯏ ꯃꯌꯥꯝ ꯌꯥꯅꯔꯦ, ꯂꯩꯕꯥꯛꯁꯤ ꯀꯟꯕ ꯌꯥꯗꯦ, ꯂꯩꯕꯥꯛ ꯀꯟꯅꯕ ꯍꯣꯠꯅꯕꯗ ꯑꯩꯈꯣꯏ ꯁꯤ ꯌꯥꯅꯃꯤꯟꯅꯔꯅꯤ ꯍꯥꯏꯕ ꯋꯥꯐꯝꯁꯦ ꯊꯝꯗꯕꯀꯣ꯫ ꯍꯌꯦꯡ ꯍꯪꯆꯤꯠ ꯂꯩꯔꯒ ꯉꯁꯥꯏꯒꯤ ꯍꯧꯖꯤꯛꯁꯨ ꯃꯔꯛ ꯃꯔꯛꯇ ꯑꯗꯨꯝ ꯗꯦꯜꯂꯤ ꯀꯣꯏꯕ ꯑꯗꯨꯝ ꯌꯥꯎꯅꯔꯤꯀꯣ, ꯃꯃꯥꯡꯁꯦꯀꯣ, ꯗꯦꯜꯂꯤ ꯀꯣꯏꯕ ꯑꯗꯨꯝ ꯌꯥꯎꯅꯔꯤ, ꯀꯅꯥ ꯎꯅꯔꯤꯅꯣꯗꯤ ꯈꯪꯗꯦ ꯀꯣ꯫ ꯃꯤ ꯑꯅꯤ ꯍꯦꯛ ꯆꯠꯂ ꯗꯦꯜꯂꯤ ꯎꯅꯔꯨꯕ, ꯗꯦꯜꯂꯤ ꯀꯣꯏꯔꯨꯕ, ꯗꯦꯜꯂꯤꯗ ꯀꯅꯥ ꯎꯅꯔꯤꯅꯣ ꯈꯪꯗꯦ, ꯈ꯭ꯋꯥꯏ ꯆꯥꯎꯕ ꯃꯤꯁꯦ ꯀꯅꯥ ꯑꯥ ꯂꯩꯕ꯭ꯔꯥ ꯈꯪꯗꯦ꯫ ꯑꯗꯨꯅ ꯑꯃ ꯆꯠꯂ ꯎꯅꯔꯨꯕ, ꯑꯅꯤ ꯆꯠꯂ ꯎꯅꯔꯨꯕ, ꯑꯍꯨꯝ ꯆꯠꯂ ꯎꯅꯔꯨꯕ, ꯃꯉꯥ ꯆꯠꯂ ꯎꯅꯔꯨꯕ, ꯒ꯭ꯔꯨꯞ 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 ꯂꯥꯏꯅꯔꯒ ꯉꯁꯥꯏꯒꯤ ꯑꯥꯗ ꯋꯥꯅꯣꯝꯅꯕꯀꯣ, ꯑꯩ ꯂꯤꯗꯔ ꯑꯣꯏꯖꯒꯦ, ꯂꯤꯗꯔ ꯑꯣꯏꯖꯒꯦ ꯁꯨꯝ ꯋꯥꯅꯣꯝꯅꯕ꯫ ꯑꯗꯣ ꯑꯗꯨꯒꯤ ꯂꯤꯗꯔ ꯑꯣꯏꯖꯒꯦꯅ ꯋꯥꯅꯣꯝꯂꯤꯕ ꯀꯥꯡꯕꯨꯁꯤꯡꯗꯣ ꯀꯅꯥ ꯀꯅꯥꯅꯣ ꯍꯥꯏꯕꯗꯨ ꯇꯁꯦꯡꯅ ꯍꯥꯏꯇꯥꯔꯒꯗꯤ ꯂꯤꯗꯔ ꯑꯣꯏꯅꯤꯡꯉꯤꯕ ꯀꯥꯡꯕꯨꯁꯤꯡꯗꯣ ꯇꯁꯦꯡꯅ ꯑꯩꯈꯣꯏ ꯄ꯭ꯔꯖꯥꯁꯤꯡ ꯈꯪꯅꯤꯡꯕ ꯑꯃ ꯂꯥꯛꯑꯦ ꯍꯧꯖꯤꯛꯇꯤꯀꯣ꯫ ꯈꯪꯅꯤꯡꯕ ꯑꯃ ꯂꯥꯛꯑꯦ꯫ ꯃꯣꯏ ꯃꯅꯨꯡꯗ ꯄꯥꯔꯇꯤ ꯃꯅꯨꯡꯒꯤ ꯅꯨꯡꯁꯤꯅꯕ ꯅꯨꯡꯁꯤꯅꯗꯕ ꯅꯠꯇ꯭ꯔꯒ ꯄꯥꯔꯇꯤ ꯃꯅꯨꯡꯒꯤ ꯋꯥꯠꯑꯦꯚꯔ ꯀꯣ, ꯉꯔꯥꯡ ꯅꯍꯥꯟꯒꯤ ꯇꯤꯚꯤ ꯅ꯭ꯌꯨꯁ ꯑꯃꯗꯁꯨ, ꯁꯔꯚꯤꯁ ꯇꯨ ꯀꯔꯦꯛꯁꯟꯅꯤꯀꯣ, ꯉꯁꯥꯏꯒꯤ ꯃꯅꯤꯄꯨꯔꯒꯤ MLA ꯃꯤꯅꯤꯁꯇꯔꯁꯤꯡꯒꯤ ꯗꯦꯜꯂꯤꯗ ꯂꯥꯛꯄ ꯃꯇꯝꯗ ꯀꯣꯔ ꯏꯁꯨ ꯑꯃꯠꯇꯗ ꯋꯥ ꯍꯥꯏꯗꯦ ꯀꯣ, ꯉꯁꯥꯏꯒꯤ ꯐꯟ ꯄꯤꯌꯨꯒ ꯑꯗꯨ ꯄꯤꯌꯨꯒ ꯑꯗꯨꯗ ꯂꯥꯛꯑꯦ ꯍꯥꯏꯕꯒꯤ ꯑꯗꯨꯝ ꯚꯥꯏꯔꯦꯜ ꯑꯃꯁꯨ ꯑꯗꯨꯝ ꯑꯣꯏꯅꯔꯤ ꯄ꯭ꯔꯃꯥꯅꯤꯀꯣ꯫ ꯍꯣꯏ ꯁꯥꯔ꯫ ꯑꯗꯣ ꯍꯧꯖꯤꯛ ꯂꯩꯔꯤꯕ ꯀꯣꯔ ꯏꯁꯨꯁꯤꯗ ꯁꯣꯝ ꯅꯥꯀꯟꯗꯅ ꯀꯩꯗꯧꯔꯦ? ꯁꯣꯝ ꯅꯥꯀꯟꯗꯅ ꯀꯨꯀꯤ MLA 10 ꯀꯣ, ꯀꯨꯀꯤꯒꯤ MLA 10, BJPꯗꯒꯤ ꯀꯥꯈꯤꯕ ꯀꯣ, BJPꯗꯒꯤ ꯀꯥꯈꯤꯕ, BJP ꯃꯁꯥꯃꯛꯇꯒꯤ ꯀꯥꯈꯤꯕ, ꯁꯣꯔꯤ, BJP ꯃꯁꯥꯃꯛꯇꯒꯤ ꯀꯥꯈꯤꯕ MLA ꯃꯉꯥ ꯀꯣ, ꯂꯦꯄꯥꯎ ꯍꯥꯎꯀꯤꯞꯅꯦ, ꯑꯗꯒꯤ ꯅꯦꯞꯆꯥ ꯀꯤꯞꯒꯦꯟꯅꯦ, ꯑꯗꯒꯤ ꯚꯨꯡꯖꯥꯒꯤꯟ ꯕꯥꯟꯇꯦꯅꯦ, ꯑꯗꯒꯤ ꯂꯩꯖꯥꯃꯥꯡ ꯍꯥꯎꯀꯤꯞꯅꯦ, ꯄꯥꯎꯔꯦꯜ ꯍꯥꯎꯀꯤꯞꯅꯦꯀꯣ꯫ ꯁꯤꯒꯤ BJP ꯃꯁꯥꯗꯒꯤ ꯀꯥꯈꯤꯕ MLA ꯃꯉꯥ, ꯑꯗꯩ KPAꯗꯒꯤ ꯀꯥꯕ MLA ꯀꯦꯃꯤꯌꯣ ꯍꯥꯎꯀꯤꯞꯅꯦ, ꯑꯗꯒꯤ ꯀꯔꯤ, ꯆꯨꯡꯊꯥꯡꯅꯦ, ꯑꯗꯨꯗꯒꯤ ꯑꯃꯅ ꯀꯩꯅꯣ, ꯑꯗꯒꯤ JUꯗꯒꯤ ꯀꯥꯕ ꯑꯩꯈꯣꯏꯒꯤ N ꯁꯅꯥꯇꯦꯟꯅꯦ, ꯑꯗꯒꯤ ꯑꯩꯈꯣꯏꯒꯤ LM ꯈꯥꯎꯇꯦꯟꯅꯦ ꯀꯣ꯫ ꯃꯣꯏ 10ꯁꯦ ꯍꯧꯖꯤꯛ ꯀꯩꯗꯧꯔꯦ? ꯃꯣꯏ 10ꯁꯤꯒꯤ ꯃꯅꯨꯡꯗ ꯍꯧꯖꯤꯛ, ꯃꯣꯏ 10ꯁꯤꯒꯤ ꯃꯅꯨꯡꯗ ꯍꯧꯖꯤꯛ ꯂꯩꯔꯤꯕ ꯒꯚꯔꯟꯃꯦꯟ ꯍꯥꯏꯇꯥꯔꯦ, ꯍꯧꯖꯤꯛ ꯂꯩꯔꯤꯕ ꯒꯚꯔꯟꯃꯦꯟ BJP ꯃꯅꯨꯡꯗ ꯃꯌꯦꯛ ꯁꯦꯡꯅ ꯀꯥꯖꯕ ꯀꯣ, ꯁꯥꯏꯀꯣꯠ AC, 59 ꯁꯥꯏꯀꯣꯠ ACꯗꯒꯤ ꯀꯥꯕ ꯑꯗꯨꯒꯨꯝꯕ MLA ꯄꯥꯎꯔꯦꯜ ꯍꯥꯎꯀꯤꯞꯅ ꯉꯁꯤ ꯐꯥꯎꯕꯗ ꯃꯅꯤꯄꯨꯔ ꯊꯨꯒꯥꯏꯅꯕꯒꯤ ꯋꯥꯐꯝꯁꯦ ꯑꯗꯨꯝ ꯉꯥꯡꯉꯤ ꯍꯥꯏꯇꯥꯔꯦꯀꯣ꯫ ꯆꯤꯐ ꯃꯤꯅꯤꯁꯇꯔ ꯁꯤꯟꯒꯦ ꯁꯤꯟꯖꯅꯨ, ꯑꯗꯨꯒ ꯃꯣꯏꯒꯤ ꯀꯨꯀꯤꯗ ꯆꯤꯐ ꯃꯤꯅꯤꯁꯇꯔ ꯄꯤꯔꯛꯀꯦ ꯄꯤꯁꯅꯨ, ꯑꯩꯈꯣꯏꯗꯤ ꯑꯩꯈꯣꯏꯅ ꯇꯥꯜꯂꯤꯕ ꯗꯤꯃꯥꯟꯁꯦ ꯑꯩꯈꯣꯏ ꯍꯣꯡꯉꯦ ꯑꯗꯨꯝ ꯍꯥꯏꯔꯤ, ꯅꯠꯇ꯭ꯔꯥ? ꯃꯥꯅꯦ꯫ ꯉꯔꯥꯡ ꯅꯍꯥꯟꯁꯨ ꯑꯃꯨꯛ ꯀꯩꯗꯧꯔꯦ? ꯉꯔꯥꯡ ꯅꯍꯥꯟꯒꯤ ꯄꯦꯄꯔ ꯑꯃꯗ ꯌꯥꯎꯈ꯭ꯔꯤꯁꯤ, ꯌꯨꯅꯤꯌꯟ ꯍꯣꯝ ꯃꯤꯅꯤꯁꯇꯔꯅ ꯅꯣꯏ ꯅꯣꯡꯃꯩ ꯀꯥꯞꯄ ꯂꯦꯞꯄꯨ ꯀꯣ, ꯅꯣꯏꯒꯤ ꯁꯦꯄꯔꯦꯠ ꯑꯦꯗꯃꯤꯅꯤꯁꯇ꯭ꯔꯦꯁꯟꯒꯤ ꯃꯇꯥꯡꯗ ꯑꯩꯈꯣꯏ ꯋꯥ ꯈꯟꯅꯅꯤ ꯍꯥꯏꯔꯛꯑꯦ ꯀꯥꯏꯅ ꯄꯦꯄꯔꯗ ꯀꯣꯠ ꯇꯧꯔ ꯐꯣꯡꯕ ꯑꯗꯨꯝ ꯌꯥꯎꯔꯤꯀꯣ꯫ ꯍꯣꯏ꯫ ꯅꯣꯡꯃꯩ, ꯑꯗꯨꯗꯤ ꯅꯍꯥꯟꯒꯤ ꯅꯣꯡꯃꯩ ꯀꯥꯞꯍꯜꯂꯤꯁꯦ, ꯅꯍꯥꯟꯒꯤ ꯅꯣꯡꯃꯩ ꯀꯥꯞꯍꯜꯂꯤꯁꯤ ꯃꯣꯏꯒꯤ MLA ꯇꯧꯔ ꯀꯥꯞꯍꯟꯕꯅꯦ ꯍꯥꯏꯕꯁꯤ ꯃꯣꯏꯁꯨ ꯑꯗꯨꯝ ꯀꯟꯐꯥꯔꯝ ꯑꯣꯏꯔꯣꯏꯗ꯭ꯔꯣ ꯄꯣꯠꯁꯦ? ꯑꯗꯨꯗꯤ ꯀꯨꯀꯤ ꯇꯦꯔꯣꯔꯤꯁꯁꯤꯡꯅ ꯉꯁꯤ ꯀꯥꯞꯅꯤꯡ ꯃꯇꯝꯗ ꯅꯣꯡꯃꯩ ꯀꯥꯞꯄ, ꯃꯤ ꯍꯥꯠꯅꯤꯡ ꯃꯇꯝꯗ ꯍꯥꯠꯄ, ꯗ꯭ꯔꯒ ꯊꯥꯅꯤꯡ ꯃꯇꯝꯗ ꯊꯥꯕ, ꯑꯗꯒꯤ ꯀꯨꯀꯤ MLAꯁꯤꯡꯒꯤ ꯃꯔꯛꯁꯤꯗꯒꯤ ꯗ꯭ꯔꯒ ꯂꯩ ꯐꯖꯕꯒꯤ ꯊꯥꯕꯅꯤ ꯀꯥꯏꯅ ꯍꯥꯏꯒꯠꯂꯛꯄ, ꯄꯣꯄꯤꯁꯦ ꯍꯥꯏꯒꯠꯂꯛꯄ, ꯑꯗꯒꯤ ꯅꯣꯡꯃꯩ ꯀꯥꯞꯍꯟꯕ, ꯗ꯭ꯔꯒ ꯀꯔꯕꯥꯔ ꯇꯧꯕ ꯃꯌꯥꯝ, ꯑꯦꯕ꯭ꯔꯤꯊꯤꯡ ꯈꯨꯗꯤꯡꯃꯛꯁꯤ ꯀꯨꯀꯤꯒꯤ MLA 10ꯁꯤꯅ ꯀꯥꯔꯤꯕ ꯃꯣꯏ MLA 10ꯁꯤꯅ ꯍꯥꯏꯗꯤ ꯃꯥꯁꯇꯔ ꯃꯥꯏꯟ ꯇꯧꯔꯒ ꯉꯁꯥꯏꯒꯤ ꯃꯣꯏꯅ ꯂꯤꯗꯔ ꯑꯣꯏꯔꯒ ꯇꯧꯍꯜꯂꯦ ꯍꯥꯏꯕꯁꯨ ꯀꯟꯐꯥꯔꯝ ꯑꯣꯏꯔꯛꯏꯅꯦꯕꯀꯣ꯫ ꯉꯔꯥꯡ ꯅꯍꯥꯟꯒꯤ ꯄꯦꯄꯔꯗ ꯀꯣꯠ ꯇꯧꯔꯤ ꯐꯣꯡꯉꯤꯕ ꯄꯣꯠꯇꯨꯗ ꯄꯥꯎꯔꯩ ꯍꯥꯎꯀꯤꯞꯅ ꯍꯥꯏꯔꯛꯏꯁꯤ, ꯃꯤꯅꯤꯁꯇ꯭ꯔꯤ ꯑꯣꯐ ꯍꯣꯝ ꯑꯐꯦꯌꯔꯁꯇꯒꯤ ꯎꯅꯔꯨꯕ ꯃꯇꯨꯡꯗ ꯅꯣꯡꯃꯩ ꯀꯥꯞꯍꯟꯕ ꯂꯦꯞꯍꯜꯂꯨ ꯀꯣ, ꯅꯣꯏꯒꯤ ꯑꯣꯏꯕ ꯋꯥ ꯈꯟꯅꯒꯅꯤꯒ ꯍꯥꯏꯔꯛꯑꯦ ꯀꯥꯏꯅ ꯄꯦꯄꯔꯗ ꯀꯣꯠ ꯇꯧꯔ ꯐꯣꯡꯉꯛꯏ ꯅꯠꯇ꯭ꯔꯥ? ꯃꯥꯅꯦ, ꯑꯣꯖꯥ꯫ ꯑꯗꯨ ꯑꯣꯏꯇꯥꯔꯒꯗꯤ ꯑꯣꯖꯥ ꯃꯥꯅ ꯉꯁꯥꯏ ꯑꯦꯔꯤꯌꯥꯁꯤꯗ ꯀꯨꯀꯤ MLA 10ꯅ ꯁ꯭ꯇꯤꯜ ꯍꯧꯖꯤꯛ ꯐꯥꯎꯕꯗ ꯂꯩꯕꯥꯛ ꯊꯨꯒꯥꯏꯅꯕ ꯅꯠꯇ꯭ꯔꯒ ꯃꯅꯤꯄꯨꯔꯁꯦ ꯀꯥꯡꯈꯣꯡ ꯆꯥꯏꯅꯕ ꯁꯤꯜꯂꯤ ꯍꯥꯏꯕꯁꯦ ꯑꯩꯈꯣꯏꯒꯤ ꯀꯥꯖꯔꯤꯕ ꯀꯣ, then ꯑꯃꯅ ꯀꯨꯀꯤ ꯑꯃ ꯅꯠꯇꯕ ꯂꯩꯍꯧꯔꯤꯕ MLA ꯀꯣ, ꯂꯩꯍꯧꯔꯤꯕ MLA, ꯀꯨꯀꯤꯒꯤ MLA 10 ꯅꯠꯇꯕ ꯂꯩꯍꯧꯔꯤꯕ MLA 50ꯗꯣ ꯃꯗꯨꯅ ꯈꯪꯕ ꯉꯝꯗꯕ꯭ꯔꯥ ꯍꯥꯏꯕ ꯀꯣꯏꯁꯟ ꯂꯥꯛꯏꯅꯦꯕ꯫ 50ꯗꯨꯒꯤ ꯃꯇꯥꯏꯗꯒꯤ ꯑꯃꯨꯛ ꯀꯩꯗꯧꯔꯦ? 50ꯗꯨꯒꯤ ꯃꯇꯥꯏꯗꯒꯤ ꯑꯃꯨꯛ ꯀꯩꯗꯧꯔꯦ? ꯑꯩꯈꯣꯏꯒꯤ ꯄꯥꯔꯇꯤꯀꯨꯂꯔ ꯃꯩꯇꯩꯗꯨꯅ ꯑꯣꯖꯥ ꯂꯩꯁꯟ ꯅꯣꯡꯃꯩ ꯀꯥꯞꯄꯛꯑꯕꯅꯤꯅꯀꯣ, ꯃꯩꯇꯩ ꯍꯥꯠꯄ ꯍꯧꯔꯛꯑꯕꯅꯤꯅ, ꯃꯩꯇꯩꯒꯤ ꯑꯣꯏꯅ, ꯇꯝꯄꯥꯛꯀꯤ ꯑꯣꯏꯅ ꯃꯩꯇꯩꯒꯤ ꯑꯣꯏꯅ ꯀꯥꯖꯔꯤꯕ ꯑꯗꯨꯒꯨꯝꯕ MLAꯁꯤꯡꯁꯦ, ꯃꯣꯏꯒꯤ ꯊꯃꯣꯏꯗ ꯀꯨꯀꯤ MLA 10ꯅ ꯇꯥꯜꯂꯤꯕ ꯗꯤꯃꯥꯟꯁꯦ ꯌꯥꯅꯤꯡꯉꯦ ꯂꯧꯕ꯭ꯔꯥ, ꯅꯠꯇ꯭ꯔꯒꯅ ꯅꯨꯡꯁꯤꯌꯦꯅ ꯂꯧꯕ꯭ꯔꯥ, ꯅꯠꯇ꯭ꯔꯒꯅ ꯃꯣꯏꯅ ꯉꯥꯡꯉꯤꯕ ꯋꯥꯍꯩ ꯈꯨꯗꯤꯡꯃꯛꯁꯦ ꯑꯩꯈꯣꯏꯒꯤ MLAꯁꯤꯡꯁꯦ ꯃꯅꯥꯀꯣꯡ ꯇꯥꯗ꯭ꯔꯕ ꯖꯥꯠꯂꯥ, ꯃꯣꯏꯅ ꯄꯥꯎꯈꯨꯝ ꯄꯤꯅꯕ ꯂꯩꯇ꯭ꯔꯕ ꯖꯥꯠꯂꯥ, ꯅꯠꯇ꯭ꯔꯒ ꯃꯣꯏꯅ ꯀꯔꯤ ꯈꯜꯂꯤꯒꯦ ꯃꯐꯝꯁꯦ ꯁꯥꯏ ꯑꯩꯗ ꯍꯪꯅꯤꯡꯕ ꯂꯩꯌꯦꯕꯀꯣ꯫ ꯑꯗꯨ ꯑꯣꯟꯅ ꯇꯩꯅꯅ ꯁꯣꯝ ꯅꯥꯀꯟꯗ ꯉꯁꯥꯏꯒꯤ ꯂꯤꯗꯔꯒꯤ ꯀ꯭ꯔꯥꯏꯁꯤꯁꯁꯤꯗ ꯉꯁꯥꯏꯒꯤ ꯍꯦꯛꯇ ꯑꯔꯣꯏꯕ ꯇꯧꯅꯩ ꯅꯠꯇ꯭ꯔꯥ? ꯍꯣꯏ꯫ ꯑꯗꯣ ꯉꯔꯥꯡ ꯅꯍꯥꯟ ꯁꯃꯤꯠ ꯄꯇ꯭ꯔꯁꯤꯅ ꯅꯨꯃꯤꯠ ꯅꯤꯅꯤ ꯍꯨꯝꯅꯤ ꯏꯝꯐꯥꯜ ꯍꯣꯇꯦꯜꯗ ꯈꯔ ꯂꯩ, ꯑꯃꯗ ꯈꯔ ꯂꯩ ꯇꯧꯕ ꯀꯥꯟꯁꯤꯗ ꯆꯠꯂꯒ ꯎꯅꯔꯤꯕ MLA ꯃꯌꯥꯝꯁꯤꯡꯗꯣ ꯄ꯭ꯔꯦꯁ ꯃꯦꯗꯤꯌꯥ ꯍꯥꯎꯁꯅ ꯉꯁꯥꯏꯒꯤ ꯄ꯭ꯔꯦꯁ ꯃꯦꯗꯤꯌꯥ ꯍꯥꯎꯁꯅ ꯀꯔꯤ ꯂꯩꯕꯤꯒꯦ ꯏꯟꯇꯔꯚ꯭ꯌꯨ ꯂꯧꯅ ꯍꯣꯠꯅꯕ ꯃꯇꯝꯗ ꯅꯣ ꯀꯃꯦꯟ ꯀꯣ, ꯅꯣ ꯀꯃꯦꯟ, ꯅꯣ ꯀꯃꯦꯟ ꯁꯤ ꯂꯣꯏꯔꯦ꯫ ꯑꯗꯒꯤ ꯀꯅꯥꯒꯨꯝꯕ ꯈꯔ MLA ꯈꯔꯅ ꯍꯥꯏꯔꯤꯁꯤ, ꯑꯩꯈꯣꯏ ꯑꯗꯨꯒꯤ ꯏꯁꯨ ꯂꯩꯇꯦ, ꯑꯗꯨꯗꯤ ꯍꯥꯏ ꯀꯃꯥꯟꯒꯤ ꯀꯣ, ꯍꯥꯏ ꯀꯃꯥꯟꯒꯤ ꯂꯥꯛꯄꯗꯣ ꯑꯗꯨꯝ ꯍꯥꯏ ꯀꯃꯥꯟꯅ ꯍꯣꯔꯦꯟ ꯍꯪꯉꯣꯏꯅ ꯅꯠꯇ꯭ꯔꯒꯅ ꯎꯆꯨꯛ ꯑꯃ ꯈꯤꯜꯂꯁꯨ ꯑꯗꯨꯝ ꯌꯥꯗꯣꯔꯤꯕ ꯀꯣꯏꯁꯟ ꯂꯥꯛꯇ꯭ꯔꯣ? ꯑꯗꯨꯗꯤ ꯍꯥꯏ ꯀꯃꯥꯟꯅ ꯇꯧꯔꯛꯀꯗꯧꯔꯤꯕ ꯂꯤꯗꯔꯁꯦ ꯁꯤꯒꯤ ꯃꯤꯑꯣꯏꯁꯦ ꯅꯠꯇ꯭ꯔꯗꯤ ꯃꯅꯤꯄꯨꯔꯗ ꯁꯤ ꯃꯤꯑꯣꯏ ꯅꯠꯇ꯭ꯔꯗꯤ ꯌꯥꯔꯣꯏ, ꯁꯤꯅ ꯑꯩꯈꯣꯏ ꯃꯅꯤꯄꯨꯔ ꯀꯟꯕ ꯉꯝꯒꯅꯤ, ꯅꯠꯇ꯭ꯔꯒꯅ ꯁꯤꯁꯦ ꯑꯩꯈꯣꯏ ꯃꯌꯥꯝꯒ ꯌꯥꯅꯔꯕ ꯀꯟꯁꯦꯟꯁꯁ ꯑꯣꯏꯕ ꯀꯦꯟꯗꯤꯗꯦꯠ ꯑꯃꯅꯤ, ꯁꯤꯒꯤ ꯃꯤꯑꯣꯏꯁꯤꯗ ꯂꯤꯗꯔ ꯄꯤꯌꯨ ꯍꯥꯏꯕꯁꯦ ꯃꯣꯏ ꯃꯌꯥꯝ ꯃꯥꯟꯅꯔ ꯍꯥꯏꯃꯤꯟꯅꯕꯗꯤ ꯌꯥꯗꯕ꯭ꯔꯕ? ꯍꯥꯏ ꯀꯃꯥꯟꯅ ꯍꯥꯏ ꯇꯥꯔꯒꯗꯤ ꯍꯣꯏ, ꯍꯥꯏ ꯀꯃꯥꯟꯅ ꯚꯣꯠ ꯇꯧꯗ꯭ꯔꯁꯨ ꯏꯟ ꯗ ꯃꯤꯟ ꯇꯥꯏꯝ ꯉꯁꯥꯏꯒꯤ ꯃꯇꯝ ꯈꯔ ꯉꯁꯥꯏꯒꯤ ꯄ꯭ꯔꯁꯤꯗꯦꯟ, ꯆꯤꯐ ꯃꯤꯅꯤꯁꯇꯔ ꯑꯣꯏꯍꯟꯕ ꯌꯥꯕꯒꯤ ꯔꯥꯏꯠ, ꯚꯣꯠ ꯀꯥꯗ꯭ꯔꯁꯨ ꯑꯗꯨꯝ ꯄꯤꯕ ꯌꯥꯕꯒꯤ ꯔꯥꯏꯠ ꯂꯩꯕꯅꯤꯅ, ꯍꯣꯏ, ꯍꯥꯏ ꯀꯃꯥꯟꯅ ꯍꯣꯏ ꯑꯥꯗꯒꯤ ꯃꯤ ꯑꯃ ꯈꯤꯟꯖꯤꯜꯂꯒ ꯃꯣꯏ ꯌꯥꯗꯣꯔꯤꯕ ꯀꯣꯏꯁꯟ ꯂꯩꯌꯦꯕ ꯖꯃꯥꯡꯁꯦꯀꯣ꯫ ꯑꯗꯨꯅ ꯇꯧꯅꯤꯡ ꯇꯧꯅꯤꯡꯕ ꯇꯧꯔꯛꯄ ꯍꯥꯏ ꯀꯃꯥꯟꯅ ꯇꯧꯔꯛꯄ ꯊꯕꯛ ꯈꯨꯗꯤꯡꯃꯛ ꯂꯣꯏꯅ ꯌꯥꯅꯤ ꯍꯥꯏꯇꯥꯔꯒꯗꯤ ꯍꯧꯖꯤꯛ ꯍꯥꯏ ꯀꯃꯥꯟꯅ ꯍꯧꯖꯤꯛꯁꯦ ꯇꯧꯔꯤꯕ ꯂꯥꯟꯂꯣꯡ ꯈꯨꯗꯤꯡꯃꯛꯁꯦ ꯑꯩꯈꯣꯏ ꯁꯨꯝ ꯌꯥꯒꯗ꯭ꯔꯥ ꯀꯣꯏꯁꯟ ꯂꯥꯛꯏꯅꯦꯕꯀꯣ꯫ ꯑꯗꯨꯅ ꯂꯩꯔꯤꯕ ꯏꯁꯨꯁꯤ ꯃꯇꯥꯡꯗ ꯑꯩꯈꯣꯏ ꯃꯣꯏꯅ ꯁꯃꯤꯠ ꯄꯇ꯭ꯔ ꯎꯅꯕ ꯃꯇꯝꯗ ꯃꯣꯏꯅ ꯊꯝꯃꯤꯕ ꯏꯟꯇꯔꯚ꯭ꯌꯨꯗ ꯃꯣꯏꯅ, ꯃꯤꯅꯤꯁꯇꯔ ꯈꯔ ꯍꯥꯏꯇꯥꯔꯦ, ꯃꯤꯅꯤꯁꯇꯔ ꯈꯔꯅ ꯄꯤꯕ ꯁ꯭ꯄꯤꯆꯇ ꯌꯥꯎꯔꯤꯁꯦ, ꯑꯣꯖꯥ ꯃꯉꯥꯡꯆꯥ, ꯉꯁꯥꯏꯒꯤ ꯑꯩꯈꯣꯏ ꯑꯗꯨꯝꯕꯒꯤ ꯋꯥ ꯀꯩꯁꯨ ꯂꯩꯇꯦ, ꯍꯥꯏ ꯀꯃꯥꯟ ꯂꯧꯕ ꯗꯤꯁꯤꯖꯟ ꯈꯔ ꯑꯗꯨꯝ ꯌꯥꯏ, ꯍꯧꯖꯤꯛ ꯂꯩꯔꯤꯕ ꯂꯩꯕꯥꯛꯀꯤ ꯑꯣꯏꯕ ꯀꯣꯔ ꯏꯁꯨꯒꯤ ꯃꯇꯥꯡ ꯈꯟꯅꯕꯅꯤ꯫ ꯑꯗꯨ ꯅꯍꯥꯟꯈꯩ ꯃꯣꯏꯅ ꯗꯦꯜꯂꯤ ꯆꯠꯇꯅ ꯊꯥ 22ꯒꯤ ꯃꯅꯨꯡ, ꯊꯥ 22ꯁꯤꯒꯤ, ꯊꯥ 22 ꯂꯥꯟ ꯃꯅꯨꯡꯁꯤꯗꯩꯗ ꯗꯦꯜꯂꯤ ꯆꯠꯇꯅ ꯃꯣꯏꯅ ꯃꯦꯃꯣꯔꯦꯟꯗꯝ ꯄꯤꯗꯅ, ꯑꯗꯒꯤ ꯑꯗꯨ ꯄꯤꯗꯅ, ꯑꯗꯥ ꯄꯤꯗꯅ, ꯃꯤ ꯃꯉꯥ ꯈꯔ ꯆꯠ, ꯑꯅꯤ ꯈꯔ ꯆꯠ, ꯑꯍꯨꯝ ꯈꯔ ꯆꯠ ꯎꯅꯕ ꯃꯌꯥꯝꯁꯤꯡꯗꯨꯗꯤ ꯂꯩꯕꯥꯛꯀꯤ ꯏꯔꯥꯡꯁꯤ ꯂꯣꯏ ꯁꯥꯔꯕ ꯖꯥꯠꯂ ꯀꯣꯏꯁꯟ ꯑꯃ ꯂꯥꯛꯑꯦꯕꯀꯣ꯫ ꯉꯔꯥꯡ ꯅꯍꯥꯟ ꯁꯃꯤꯠ ꯄꯇ꯭ꯔꯁꯤ ꯂꯥꯛꯑꯀꯥꯟꯗ ꯁꯃꯤꯠ ꯄꯇ꯭ꯔꯗ ꯋꯥꯔꯤ ꯁꯥꯔꯒ ꯃꯣꯏ ꯏꯁꯨꯁꯦ ꯂꯣꯏꯁꯤꯟꯒꯗꯧꯕ ꯑꯣꯏꯇꯥꯔꯒꯗꯤ ꯅꯍꯥꯟꯗꯩ ꯍꯣꯝ ꯃꯤꯅꯤꯁꯇꯔ ꯎꯅꯗ꯭ꯔꯁꯨ, ꯄ꯭ꯔꯥꯏꯝ ꯃꯤꯅꯤꯁꯇꯔ ꯎꯅꯗ꯭ꯔꯁꯨ, ꯁꯃꯤꯠ ꯄꯇ꯭ꯔ ꯎꯅꯔ ꯆꯠꯄꯤ, ꯁꯃꯤꯠ ꯄꯇ꯭ꯔ ꯎꯅꯔ ꯆꯠꯂꯒ ꯑꯥꯗ ꯆꯍꯤ ꯊꯥ 21ꯁꯦ ꯑꯗꯨꯝ ꯃꯥꯅ ꯋꯥ ꯈꯟꯅꯕꯗꯤ ꯀꯌꯥꯝ ꯀꯥꯏꯒꯦꯕ, ꯑꯣꯖꯥ ꯃꯉꯥꯡꯆꯥꯀꯣ? ꯍꯪꯅꯤꯡꯕ ꯂꯥꯛꯑꯦꯕ ꯀꯣꯏꯁꯟꯁꯦ ꯃꯌꯥꯝ ꯑꯃ꯫ ꯑꯗꯨꯅ